ꯃꯩꯇꯩ ꯁꯤꯕꯗ JAC ꯁꯦꯝꯗꯨꯅ ꯌꯥꯁꯤꯟꯅꯕ ꯄꯨꯔꯛꯂꯒꯗꯤ ꯃꯩꯇꯩ ꯃꯨꯠꯄꯗꯁꯨ JAC ꯁꯦꯝꯗꯨꯅ ꯌꯥꯁꯤꯟꯅꯒꯗꯧꯔꯤꯕ꯭ꯔꯥ? ꯊꯥꯎꯃꯤ ꯌꯨꯠ ꯐ꯭ꯔꯟꯠ꯫ ꯃꯃꯥꯡ ꯆꯍꯤꯒꯤ ꯃꯦ 3ꯗꯒꯤ ꯍꯧꯅ ꯃꯅꯤꯄꯨꯔꯗ ꯁꯩꯗꯥꯡꯂꯤꯕ ꯀꯨꯀꯤꯁꯤꯡꯅ ꯌꯦꯜꯍꯧꯃꯤ ꯃꯤꯌꯥꯝꯗ ꯑꯣꯟꯁꯤꯟꯗꯨꯅ ꯂꯥꯟꯗꯥꯕꯒꯤ ꯊꯕꯛ ꯀꯌꯥ ꯃꯥꯏꯀꯩ ꯈꯪꯗꯅ ꯂꯦꯞꯇꯅ ꯆꯠꯊꯔꯛꯂꯤ꯫ ꯃꯁꯤꯗ ꯆꯝꯖꯔꯕ ꯃꯤꯑꯣꯏ ꯀꯌꯥꯒꯤ ꯄꯨꯟꯁꯤ ꯃꯥꯡꯈ꯭ꯔꯦ꯫ ꯃꯃꯥꯡꯗꯒꯤ ꯍꯧꯅ ꯃꯅꯤꯄꯨꯔꯗ ꯄꯥꯝꯗꯕ ꯃꯤꯁꯤ ꯑꯃ ꯊꯣꯛꯄꯗ ꯃꯤꯌꯥꯝꯒꯤ ꯏꯍꯧ ꯁꯧꯒꯠꯄ ꯖꯣꯏꯟꯠ ꯑꯦꯛꯁꯟ ꯀꯃꯤꯇꯤ, JAC ꯁꯦꯝꯕꯒꯤ ꯆꯠꯅꯕꯤ ꯂꯩ꯫ ꯃꯁꯤꯅ ꯂꯩꯉꯥꯛꯀꯤ ꯃꯐꯝꯗ ꯄꯥꯟꯗꯝ ꯀꯌꯥ ꯊꯝꯗꯨꯅ ꯑꯃꯨꯛ ꯍꯟꯅ ꯊꯣꯛꯇꯅꯕ ꯍꯣꯠꯅꯗꯨꯅ ꯂꯥꯛꯂꯤ ꯍꯥꯏꯅ ꯍꯥꯎꯃꯤ ꯌꯨꯠ ꯐ꯭ꯔꯟꯠꯀꯤ ꯖꯦꯅꯔꯦꯜ ꯁꯦꯀ꯭ꯔꯦꯇꯔꯤ KH ꯖꯣꯂꯟꯅ ꯆꯦꯔꯣꯜ ꯑꯃ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯏꯪ 2023ꯒꯤ ꯃꯦ 3ꯗꯒꯤ ꯍꯧꯈꯤꯕ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯄ ꯂꯥꯟ ꯑꯁꯤꯗ ꯇꯝꯊꯤꯅ ꯍꯥꯠꯈꯤꯕ ꯃꯤꯑꯣꯏꯁꯤꯡꯒꯤꯗꯃꯛ ꯑꯁꯦꯡꯕ ꯋꯥꯌꯦꯜ ꯐꯪꯅꯕ JAC ꯀꯌꯥ ꯁꯦꯝꯈꯤ꯫ ꯆꯍꯤ ꯑꯁꯤꯒꯤ ꯅꯕꯦꯝꯕꯔ 11ꯗ ꯖꯤꯔꯤꯕꯥꯝꯗ ꯆꯍꯤ ꯅꯧꯔꯤꯕ ꯑꯉꯥꯡ ꯑꯍꯨꯝ ꯌꯥꯎꯅ ꯃꯤꯑꯣꯏ ꯇꯔꯨꯛ ꯀꯨꯀꯤ ꯈꯨꯠꯂꯥꯏ ꯄꯥꯏꯕꯁꯤꯡꯅ ꯐꯥꯈꯤ ꯑꯃꯗꯤ ꯃꯈꯣꯏꯗ ꯁꯥ ꯉꯥ ꯐꯥꯎꯕꯅ ꯆꯠꯂꯔꯣꯏꯗꯕ ꯂꯤꯆꯠ ꯆꯠꯇꯨꯅ ꯇꯝꯊꯤꯅ ꯃꯤꯑꯣꯏꯕꯒꯤ ꯃꯤꯅꯨꯡꯁꯤꯒꯤ ꯋꯥꯡꯃꯗ ꯍꯥꯠꯇꯣꯛꯂꯒ ꯇꯨꯔꯦꯜꯗ ꯊꯥꯗꯔꯛꯈꯤ꯫ ꯊꯧꯗꯣꯛ ꯑꯁꯤꯒꯤ ꯃꯇꯨꯡꯗ ꯈꯣꯏꯁꯥꯎꯅꯔꯕ ꯃꯤꯌꯥꯝꯅ ꯃꯥꯂꯦꯝꯒꯤ ꯃꯤꯌꯥꯝꯒꯤ ꯃꯃꯥꯡꯗ ꯃꯥꯏꯀꯩ ꯀꯌꯥꯗꯒꯤ ꯏꯍꯧ ꯍꯧꯔꯛꯈꯤ꯫ ꯃꯁꯤꯒꯤꯗꯃꯛ ꯑꯆꯨꯝꯕ ꯋꯥꯌꯦꯜ ꯄꯤꯕꯤꯅꯕ JAC ꯑꯃꯁꯨ ꯁꯦꯝꯈꯤ꯫ ꯅꯨꯃꯤꯠ ꯈꯔꯅꯤꯒꯤ ꯃꯇꯨꯡꯗ JAC ꯑꯃꯗꯤ ꯂꯩꯉꯥꯛꯀ ꯌꯥꯁꯤꯟꯅꯕ ꯄꯨꯔꯛꯇꯨꯅ ꯍꯧꯔꯝꯕ ꯃꯤꯌꯥꯝꯒꯤ ꯏꯍꯧ ꯇꯞꯅ ꯅꯦꯝꯊꯈꯤ꯫ ꯃꯁꯤꯒꯤ ꯑꯆꯨꯝꯕ ꯋꯥꯌꯦꯜ ꯏꯃꯨꯡ ꯃꯅꯨꯡ ꯑꯃꯗꯤ ꯃꯤꯌꯥꯝꯅ ꯐꯪꯂꯕ꯭ꯔꯥ ꯍꯪꯂꯛꯂꯤ꯫ ꯅꯥꯀꯜ ꯑꯃꯔꯣꯝꯗ ꯊꯥ ꯑꯁꯤꯒꯤ 14ꯗ ꯆꯍꯤ ꯅꯧꯔꯤꯕ ꯇꯨꯡꯒꯤ ꯑꯁꯥ ꯆꯥꯎꯅ ꯂꯩꯕ ꯈꯨꯜ ꯉꯥꯛꯄ ꯊꯣꯛꯂꯛꯄ ꯃꯍꯩꯔꯣꯏ ꯑꯃ ꯁꯦꯀ꯭ꯌꯨꯔꯤꯇꯤ ꯐꯣꯔꯁꯅ ꯅꯣꯡꯃꯩꯅ ꯀꯥꯞꯇꯨꯅ ꯂꯩꯈꯤꯗ꯭ꯔꯦ꯫ ꯊꯧꯗꯣꯛ ꯑꯁꯤꯕꯨꯁꯨ JAC ꯑꯃ ꯁꯦꯝꯗꯨꯅ ꯃꯤꯌꯥꯝꯒꯤ ꯇꯦꯡꯊꯥꯈꯣꯜ ꯂꯦꯞꯇ꯭ꯔꯤꯉꯩ ꯋꯥꯔꯣꯏꯁꯤꯟ ꯂꯥꯛꯄꯒꯨꯝ ꯎꯍꯜꯂꯦ ꯍꯥꯏꯔꯤ꯫ JACꯁꯤꯡꯁꯤꯅ ꯌꯥꯁꯤꯟꯅꯈ꯭ꯔꯕꯁꯨ ꯃꯤꯁꯤꯁꯤꯡ ꯑꯃꯁꯨꯡ ꯅꯨꯡꯉꯥꯏꯇꯕ ꯑꯋꯥꯕ ꯇꯦꯡꯊꯥꯈꯣꯜ ꯑꯗꯨꯗꯤ ꯏꯃꯨꯡ ꯃꯅꯨꯡ ꯑꯃꯗꯤ ꯃꯤꯌꯥꯝꯗ ꯂꯩꯍꯧꯔꯤ꯫ ꯁꯩꯗꯥꯡꯂꯕ ꯀꯨꯀꯤꯁꯤꯡꯒꯤ ꯃꯊꯛꯇ ꯍꯧꯒꯗꯕ ꯑꯁꯦꯡꯕ ꯏꯍꯧ JACꯒꯤ ꯄꯥꯟꯗꯝꯗ ꯌꯥꯎꯗ꯭ꯔꯤꯕ ꯀꯔꯤꯒꯤꯅꯣ? ꯊꯣꯛꯂꯤꯕ ꯂꯥꯟ ꯑꯁꯤꯒꯤ ꯃꯤꯁꯤ ꯈꯨꯗꯤꯡꯃꯛ ꯑꯆꯨꯝꯕ ꯋꯥꯌꯦꯜ ꯐꯪꯗꯕ JACꯁꯤꯡꯒ ꯌꯥꯁꯤꯟꯅꯕ ꯄꯨꯔꯛꯂꯒꯗꯤ ꯊꯣꯛꯂꯤꯕ ꯂꯥꯟ ꯑꯁꯤꯒꯤ ꯄꯣꯠꯂꯣꯏ ꯀꯔꯤ ꯑꯣꯏꯒꯅꯤ? ꯃꯩꯇꯩ ꯃꯨꯠꯄꯗꯁꯨ JAC ꯁꯦꯝꯗꯨꯅ ꯌꯥꯁꯤꯟꯅꯕ ꯄꯨꯔꯛꯀꯗꯧꯔꯤꯕ꯭ꯔꯥ? ꯃꯤꯑꯣꯏꯕꯒꯤ ꯄꯨꯟꯁꯤꯒꯤ ꯃꯃꯜ JACꯒꯤ ꯗꯤꯃꯥꯟꯒ ꯑꯣꯟꯅꯕ ꯌꯥꯕ꯭ꯔꯥ? ꯌꯥꯁꯤꯟꯅꯕꯗꯨꯅ ꯇꯨꯡꯂꯝꯆꯠꯇ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯇꯅꯕ ꯊꯕꯛ ꯄꯥꯏꯈꯠꯄꯅ ꯄꯥꯟꯗꯝ ꯑꯣꯏꯐꯝ ꯊꯣꯛꯇꯕ꯭ꯔꯥ ꯍꯥꯏꯔꯤ꯫ ꯁꯩꯗꯥꯡꯕꯁꯤꯡꯒ ꯊꯦꯡꯅꯔꯤꯕ ꯂꯥꯟ ꯑꯁꯤ ꯆꯞ ꯆꯞ ꯆꯥꯅ ꯊꯦꯡꯅꯅꯕꯒꯤꯗꯃꯛ ꯂꯩꯕꯥꯛ ꯃꯤꯌꯥꯝꯒꯤ ꯑꯁꯦꯡꯕ ꯏꯍꯧ ꯃꯊꯧ ꯇꯥꯏ꯫ ꯂꯥꯟ ꯑꯁꯤꯗ ꯊꯋꯥꯏ ꯊꯥꯈ꯭ꯔꯕꯁꯤꯡ ꯑꯁꯤꯒꯤ JACꯅ ꯃꯤꯌꯥꯝꯒꯤ ꯏꯍꯧ ꯅꯥꯊꯩꯔꯒ ꯂꯩꯉꯥꯛꯀ ꯌꯥꯁꯤꯟꯅꯕ ꯄꯨꯔꯛꯄ ꯑꯁꯤꯅ ꯑꯩꯈꯣꯏꯒꯤ ꯑꯁꯦꯡꯕ ꯏꯍꯧꯒꯤ ꯈꯣꯡꯒꯨꯜ ꯃꯥꯡꯍꯜꯂꯦ ꯍꯥꯏꯔꯤ꯫